ꯍꯥꯏ, ꯃꯌꯥꯝꯕꯨ ꯑꯍꯥꯟꯕꯗ ꯇꯔꯥꯝꯅ ꯑꯣꯛꯆꯔꯤ꯫ ꯃꯌꯥꯝ, ꯃꯟꯗꯂꯤ ꯈꯟꯕꯁꯦ ꯁ꯭ꯋꯥꯏꯐꯥꯎꯗꯤ ꯂꯣꯏꯔꯦ꯫ ꯍꯥꯏꯗꯤ ꯊꯕꯛꯁꯦ ꯑꯁꯤꯐꯥꯎ ꯁꯨꯖꯜꯂꯦ ꯃꯣꯏ꯫ ꯑꯁꯤ ꯐꯦꯟ ꯄꯥꯜꯂꯝꯃꯦ, ꯂꯥꯏꯠꯁꯨ ꯑꯗꯨꯝ ꯈꯔ ꯄꯥꯜꯂꯝꯃꯦ꯫ ꯑꯗꯣ ꯖꯨꯃꯨꯔꯁꯦ ꯁꯤꯒꯁꯨ ꯄꯥꯜꯂꯦ꯫ ꯑꯗꯨꯗꯒꯤꯗꯤ ꯑꯁꯤꯒꯁꯨ ꯑꯃ ꯄꯥꯜꯂꯝꯃꯦ꯫ ꯑꯗꯣ ꯐꯦꯟꯕꯨꯗꯤ ꯄꯥꯟꯕ ꯂꯣꯏꯗ꯭ꯔꯤ, ꯑꯁꯣꯝ ꯅꯥꯀꯟꯗꯁꯨ ꯄꯥꯟꯒꯅꯤꯕ꯫ ꯑꯧ, ꯄꯥꯜꯂꯝꯃꯦ, ꯄꯥꯜꯂꯝꯃꯦ, ꯁꯣꯝꯗꯁꯨ ꯄꯥꯜꯂꯝꯃꯦ꯫ ꯑꯗꯣ ꯃꯌꯥꯝ ꯁꯤꯒꯅ ꯃꯟꯗꯂꯤ ꯀꯩꯅꯣ ꯇꯧꯕꯗꯣ, ꯃꯧ ꯀꯣꯏꯕꯒꯤꯗꯣ ꯁꯤꯒ ꯑꯣꯏꯗꯣꯏꯅꯦꯕ꯫ ꯑꯗꯨꯗꯣ ꯃꯣꯏ ꯉꯁꯤ ꯂꯥꯛꯀꯅꯤ ꯊꯕꯛ ꯁꯨꯕ꯫ ꯑꯗꯨꯒ ꯃꯣꯏ ꯊꯕꯛꯁꯦ ꯑꯃꯨꯛꯀ ꯃꯇꯦꯛꯒ ꯂꯣꯏꯁꯤꯟꯒꯅꯤ, ꯈꯔ ꯋꯥꯠꯂꯤ ꯂꯣꯏꯁꯤꯟꯒꯗꯕ꯫ ꯚꯤꯗꯤꯑꯣꯁꯦ ꯈꯔꯗꯤ ꯃꯝꯃꯅꯤ ꯃꯌꯥꯝ, ꯀꯩꯅꯣ ꯍꯥꯏꯗꯤ ꯈꯟꯖꯜꯂꯕꯅꯤꯅ ꯂꯣꯏꯅ ꯃꯝꯁꯜꯂꯦꯕ꯫ ꯀꯩꯅꯣꯅꯦ, ꯕꯥꯏꯒ ꯇꯧꯔꯝꯃꯨꯅꯦ꯫ ꯖꯝꯖꯥꯡ ꯂꯥꯛꯀꯅꯤ ꯍꯥꯏꯌꯨꯅꯦ꯫ ꯁ꯭ꯀꯨꯜ ꯆꯠꯈ꯭ꯔꯦ꯫ ꯃꯌꯥꯝ ꯍꯧꯖꯤꯛꯅꯦ, ꯕꯥꯔꯣꯒꯤ ꯆꯥꯛ ꯏꯟꯖꯥꯡ ꯊꯣꯡꯉꯅꯤ ꯍꯥꯏꯕ꯫ ꯕꯥꯔꯣꯒꯤ ꯆꯥꯛ ꯏꯟꯖꯥꯡꯁꯦ ꯃꯌꯥꯝ ꯍꯧꯖꯤꯛꯁꯦ ꯍꯋꯥꯏ ꯑꯃ ꯊꯣꯡꯉꯅꯤ, ꯑꯗꯨꯒꯩꯗꯤ ꯉꯥ ꯑꯃ ꯊꯣꯡꯉꯅꯤ꯫ ꯑꯗꯣ ꯍꯋꯥꯏ ꯊꯣꯡꯕꯗꯤ ꯃꯌꯥꯝ ꯂꯣꯏꯔꯦ ꯍꯧꯖꯤꯛ꯫ ꯑꯗꯣ ꯍꯧꯖꯤꯛ ꯉꯥ ꯊꯣꯡꯉꯅꯤ ꯍꯧꯖꯤꯛ ꯃꯌꯥꯝ꯫ ꯑꯗꯣ ꯃꯌꯥꯝ ꯃꯊꯪ ꯃꯊꯪ ꯚꯤꯗꯤꯑꯣꯁꯦ ꯑꯗꯨꯝ ꯅꯝꯖꯔꯛꯀꯦꯕꯀꯣ꯫ ꯃꯈꯥ ꯇꯥꯅ ꯁꯨꯝ ꯌꯦꯡꯃꯤꯟꯅꯁꯤ꯫ ꯃꯌꯥꯝ ꯈꯥꯡꯁꯦ ꯁꯥꯃꯟꯗꯅꯅꯦ, ꯑꯩ ꯀꯩꯅꯣ ꯇꯧꯔꯦ, ꯆꯅꯝ ꯍꯥꯟꯅ ꯊꯥꯗꯔꯦ꯫ ꯈꯪꯉꯦ, ꯈꯥꯕꯩꯗꯨꯅꯦ꯫ ꯃꯌꯥꯝꯁꯦ ꯌꯣꯡꯆꯥꯛꯁꯦ ꯌꯦꯡꯉꯨꯅꯦ, ꯂꯤꯔꯦꯕ ꯁꯤꯁꯦ꯫ ꯑꯗꯣ ꯑꯩꯈꯣꯏ ꯃꯥꯅ ꯁꯨꯝ ꯈꯣꯛꯇꯣꯛꯑꯒꯅꯦ ꯁꯤꯁꯦ ꯏꯔꯣꯜꯂꯒ ꯆꯥꯁꯦ꯫ ꯃꯔꯨꯁꯤꯡꯁꯦ ꯆꯥꯎꯗ꯭ꯔꯦ ꯌꯦꯡꯉꯨ꯫ ꯏꯔꯣꯟ ꯆꯥꯕꯗꯤ ꯍꯥꯎꯔꯅꯤ ꯐꯖꯅ꯫ ꯑꯩꯈꯣꯏ ꯃꯥꯅ ꯄꯥꯅꯥꯒꯁꯦ ꯂꯣꯏ ꯆꯞꯅ ꯊꯝꯃꯝꯃꯦ ꯌꯦꯡꯉꯨ, ꯀꯩꯅꯣ ꯇꯧꯔꯒ ꯇꯪꯈꯥꯏ ꯇꯪꯈꯥꯏ ꯈꯥꯏꯗꯅ, ꯑꯗꯨꯒ ꯑꯩꯁꯦ ꯃꯀꯣꯛꯀ ꯂꯧꯊꯣꯛꯇꯅ꯫ ꯑꯗꯩ ꯁꯤꯒꯅꯅꯦ ꯃꯌꯥꯝ ꯂꯥꯛꯑꯒ ꯄꯤꯖꯅꯕꯒꯤ ꯀ꯭ꯋꯥ꯫ ꯃꯌꯥꯝ, ꯁꯤ ꯂꯨꯄꯥ ꯃꯥꯟꯕꯤꯒꯤ ꯑꯖꯥꯏꯕꯁꯦ, ꯑꯣꯏꯃꯥ, ꯁꯤꯁꯦ ꯈꯨꯍꯥꯎ ꯑꯃꯅꯤꯕꯣ ꯑꯁꯦꯡꯕꯒꯤ꯫ ꯁꯤꯁꯦ ꯀꯥꯏꯒꯤ ꯂꯨꯄꯥ ꯃꯥꯟꯕꯤꯅꯣ ꯈꯪꯕ꯭ꯔꯥ? ꯑꯩꯈꯣꯏ ꯂꯨꯄꯥ ꯕꯥꯔꯤꯒꯤꯅꯦ, ꯂꯨꯄꯥ ꯄꯥꯝꯕꯤꯅꯦꯕ ꯁꯤꯁꯦ꯫ ꯑꯗꯨꯗꯣ ꯁꯦ ꯑꯩꯈꯣꯏ ꯉꯔꯥꯡ ꯑꯩꯈꯣꯏ ꯀꯥꯀꯨ ꯂꯥꯛꯑꯝꯃꯦꯕ, ꯀꯥꯀꯨꯅ ꯄꯤꯔꯝꯃꯤꯅꯦ ꯍꯥꯏꯌꯦ꯫ ꯑꯗꯣ ꯉꯔꯥꯡ ꯑꯩꯁꯨ ꯂꯥꯛꯑꯒꯅꯦ ꯑꯅꯤꯈꯛ ꯆꯥꯔꯒ ꯌꯦꯡꯉꯦꯕꯅꯦ, ꯖꯥꯏꯔ ꯊꯝꯕꯁꯦ ꯈꯨꯍꯥꯎ ꯑꯃꯅꯤꯕꯣ ꯃꯌꯥꯝ꯫ ꯁꯤ ꯌꯦꯡꯉꯣ꯫ ꯑꯗꯣ ꯃꯌꯥꯝ, ꯍꯤꯟꯖꯥꯡꯁꯦ ꯑꯩ ꯉꯧꯔꯤ꯫ ꯑꯁ, ꯈꯥꯡꯁꯦ ꯀꯩꯅꯣ ꯇꯧꯕꯅꯤꯅ, ꯆꯥꯎꯕꯅꯤꯅ ꯑꯣꯠꯄꯗꯒ ꯃꯈꯣꯟꯒꯁꯦ ꯌꯦꯡꯉꯨꯅꯦ꯫ ꯑꯗꯩ ꯁꯤꯒꯅ ꯉꯥ ꯂꯩꯔꯦ, ꯉꯥꯁꯤꯡ꯫ ꯉꯥꯏꯍꯥꯛ ꯉꯧꯈꯤꯒꯦ꯫ ꯑꯩꯅꯦ ꯃꯌꯥꯝ, ꯍꯥꯏꯗꯤ ꯍꯧꯖꯤꯛ ꯑꯗꯨꯝ ꯊꯕꯛ ꯁꯨꯕꯒꯤ, ꯊꯕꯛ ꯁꯨꯕ ꯂꯥꯛꯄꯒꯤꯀꯣ, ꯊꯕꯛ ꯑꯗꯨꯝ ꯀꯜꯂꯦꯕ꯫ ꯑꯗꯨꯅ ꯑꯩꯅ ꯚꯤꯗꯤꯑꯣꯁꯦ ꯑꯗꯨꯝ ꯃꯌꯥꯝ ꯃꯇꯦꯛ ꯃꯇꯦꯛ ꯁꯨꯝ ꯑꯩꯅ ꯀꯩꯅꯣ ꯇꯧꯕꯗꯣ, ꯍꯥꯏꯗꯤ ꯅꯝꯕ ꯉꯝꯕꯗꯣ ꯁꯨꯝ ꯍꯥꯞꯆꯔꯛꯀꯦꯀꯣ ꯃꯌꯥꯝ꯫ ꯃꯌꯥꯝ, ꯍꯤꯟꯖꯥꯡꯁꯦ ꯁꯧꯔꯃꯤꯅ ꯑꯩ ꯉꯥ ꯍꯥꯞꯆꯤꯜꯂꯒꯦ ꯍꯧꯖꯤꯛ꯫ ꯉꯥꯁꯤꯡꯅꯦꯕ ꯁꯤ ꯍꯥꯞꯆꯤꯜꯂꯒꯦ꯫ ꯂꯣꯏ ꯍꯥꯞꯆꯤꯜꯂꯒꯦ꯫ ꯅꯦ ꯃꯌꯥꯝ, ꯁꯤꯁꯤꯅꯅꯦ ꯌꯦꯟꯖꯤꯟ ꯊꯣꯡꯕ꯫ ꯑꯩꯈꯣꯏ ꯃꯥꯅ ꯃꯥ ꯊꯥꯎ ꯆꯥꯅꯤꯡꯗꯦ꯫ ꯁꯤꯅ ꯌꯦꯟꯖꯤꯟ ꯊꯣꯡꯕ꯫ ꯑꯗꯨ ꯁꯤꯅ ꯃꯌꯥꯝ ꯇꯣꯃꯦꯇꯣꯒ ꯑꯥꯂꯨꯒ ꯏꯔꯣꯝꯕ꯫ ꯁꯤꯒ ꯌꯣꯡꯆꯥꯛꯇꯣ ꯍꯥꯞꯆꯤꯜꯂꯅꯤ꯫ ꯁꯤꯗꯤ ꯉꯁꯥꯏ ꯉꯥ ꯊꯣꯡꯕꯗꯣ ꯑꯩꯅ ꯌꯦꯡꯍꯟꯈ꯭ꯔꯕꯅꯤ꯫ ꯑꯗꯣ ꯍꯋꯥꯏ ꯊꯣꯡꯕꯗꯤ ꯁꯣꯝꯗ ꯂꯩꯅꯤ꯫ ꯁꯤꯒꯅ ꯍꯋꯥꯏ ꯊꯣꯡꯕꯗꯣ ꯂꯩꯖꯔꯦ ꯃꯌꯥꯝ꯫ ꯆꯅꯥ ꯗꯥꯏꯜ꯫ ꯃꯌꯥꯝ, ꯃꯣꯏ ꯊꯕꯛ ꯁꯨꯕꯁꯤꯡꯗꯣ ꯆꯠꯈ꯭ꯔꯦ ꯍꯥꯏꯕꯅꯦ꯫ ꯑꯗꯣ ꯆꯠꯈ꯭ꯔꯦ꯫ ꯑꯗꯣ ꯍꯧꯖꯤꯛꯀꯤ ꯃꯌꯥꯝ, ꯍꯧꯖꯤꯛꯀꯤ ꯑꯣꯏꯅ ꯉꯁꯤꯗꯤ ꯃꯣꯏ ꯊꯕꯛꯁꯦ ꯁ꯭ꯋꯥꯏꯗ ꯂꯣꯏꯁꯜꯂꯦ꯫ ꯑꯗꯣ ꯑꯩꯅ ꯚꯤꯗꯤꯑꯣꯁꯦ ꯃꯇꯦꯛ ꯑꯃ ꯅꯝꯖꯔꯦ ꯃꯌꯥꯝ꯫ ꯁꯤꯅꯤ꯫ ꯍꯟꯗꯣꯛꯅꯦ꯫ ꯑꯗꯣ ꯃꯌꯥꯝ, ꯁꯤꯒꯤ ꯒꯦꯠꯁꯦ, ꯁꯤꯁꯦ ꯂꯧꯊꯣꯛꯈꯤꯗ꯭ꯔꯣꯕꯅꯦꯕ ꯁꯤꯁꯦ꯫ ꯑꯗꯣ ꯁꯣꯝꯗꯒꯤ ꯆꯪꯉꯛꯇꯣꯏꯅꯦꯕ꯫ ꯑꯗꯣ ꯁꯨꯃꯥꯏꯅ ꯆꯪꯉꯒ ꯁꯤ ꯁꯨꯃꯥꯏꯅ ꯑꯣꯏꯗꯣꯏꯅꯤ꯫ ꯅꯨꯡꯗꯥꯡꯅꯤꯅ ꯃꯝꯃꯦꯀꯣ꯫ ꯑꯗꯣ ꯃꯟꯗꯂꯤꯁꯦ ꯃꯣꯏ ꯑꯁꯤꯒ ꯈꯔꯗꯤ ꯉꯁꯤ ꯑꯗꯨꯝ ꯈꯔ ꯂꯣꯏꯁꯜꯂꯝꯃꯦ꯫ ꯑꯗꯣ ꯁꯤ ꯂꯩ ꯀꯩꯀꯥꯡ ꯁꯤꯒꯤꯁꯦ, ꯁ꯭ꯋꯥꯏꯁꯤꯒ ꯂꯩ ꯀꯩꯀꯥꯡ ꯍꯥꯄꯛꯀꯅꯦꯕꯅꯦ꯫ ꯑꯗꯨꯗꯨꯅ ꯃꯣꯏ ꯍꯌꯦꯡꯗꯤ ꯂꯥꯛꯑꯔꯣꯏ, ꯍꯪꯆꯤꯠ ꯂꯥꯛꯄ ꯌꯥꯏ꯫ ꯑꯗꯨ ꯑꯣꯏꯔꯅꯤ꯫ ꯁꯤꯅꯤ ꯃꯌꯥꯝ꯫ ꯁꯤꯗꯩꯗꯤ, ꯁꯤꯒꯅ ꯖꯨꯃꯨꯔꯁꯦ꯫ ꯂꯥꯏꯠꯁꯨ ꯃꯌꯥꯝ, ꯂꯥꯏꯠ ꯈꯔ ꯈꯔ ꯋꯥꯠꯂꯤ, ꯂꯥꯏꯠ ꯑꯇꯩꯁꯨ ꯋꯥꯠꯂꯤ ꯄꯥꯜꯂꯛꯈꯤꯅꯤ꯫ ꯁꯅꯥꯊꯣꯏ ꯑꯣꯟꯊꯅꯤ, ꯀꯗꯥꯏ ꯀꯥꯈꯠꯂꯤꯅꯣꯅꯦ? ꯑꯦ, ꯅꯪ ꯌꯥꯎꯅꯤ ꯅꯠꯇꯦ, ꯅꯪ ꯌꯥꯎꯔꯒ ꯀꯩꯗꯧꯒꯦ? ꯍꯣꯏ, ꯁꯤ ꯄꯣꯖꯤꯁꯟꯁꯤꯒ ꯌꯥꯎꯔꯗꯤ ꯌꯥꯔꯣꯏ꯫ ꯁꯨꯃꯥꯏꯅꯅꯤ ꯃꯌꯥꯝꯗꯣ꯫ ꯃꯅꯥ ꯇꯨꯅꯤ ꯂꯥꯏꯠꯁꯦ ꯑꯇꯩ ꯍꯥꯞꯄꯔꯣꯏꯗ꯭ꯔꯣ? ꯇꯨꯅꯤ ꯂꯥꯏꯠꯁꯦ ꯑꯇꯩ ꯍꯥꯞꯄꯛꯑꯔꯣꯏꯗ꯭ꯔꯣ? ꯁ꯭ꯋꯥꯏꯁꯦ ꯂꯟꯃꯟꯈ꯭ꯔꯦꯕ ꯃꯣꯏꯁꯦ꯫ ꯁ꯭ꯋꯥꯏꯁꯤꯗ ꯑꯃꯒ ꯑꯃꯨꯛ ꯍꯥꯞꯄ ꯌꯥꯔꯦ, ꯁꯤꯗꯁꯨ ꯑꯃꯒ꯫ ꯑꯣ, ꯖꯨꯃꯨꯔ ꯂꯩꯕꯗꯨꯒ ꯍꯥꯞꯇ꯭ꯔꯤ ꯃꯥꯜꯂꯦ ꯃꯣꯏꯁꯦ꯫ ꯑꯗꯨꯒꯩꯗꯤ ꯃꯌꯥꯝ ꯁꯤꯒꯤ ꯄꯨꯟꯗꯣꯟ ꯄꯥꯝꯕꯤꯁꯦ ꯑꯩꯅ ꯃꯃꯥꯡꯒꯤ ꯕ꯭ꯂꯣꯛꯇ ꯑꯩ ꯍꯥꯏꯈꯤꯕꯅꯦꯕꯅꯦ, ꯀꯛꯊꯠꯈ꯭ꯔꯅꯤ ꯍꯥꯏꯅ꯫ ꯑꯁꯤꯁꯦ ꯃꯌꯥꯝ ꯀꯛꯊꯠꯈ꯭ꯔꯦ꯫ ꯃꯄꯥꯟ ꯃꯄꯥꯟꯗꯁꯨ ꯍꯥꯞꯄꯤ꯫ ꯑꯗꯨꯗꯩꯗꯤ ꯁꯤꯒꯤ ꯍꯩꯅꯧ ꯄꯥꯝꯕꯤꯁꯤꯗꯤ ꯀꯛꯑꯔꯣꯏ, ꯁꯤꯁꯦ ꯄꯨꯟꯁꯤꯜꯂꯒ ꯌꯥꯅꯤꯅ ꯍꯥꯏ꯫ ꯑꯗꯨꯁꯨ ꯃꯌꯥꯝꯕꯨꯗꯤ ꯀꯛꯈ꯭ꯔꯦ, ꯁꯤ ꯈꯛꯇ ꯉꯥꯏꯔꯦꯕ꯫ ꯑꯗꯣ ꯑꯗꯨꯝ ꯄꯨꯜꯂꯒ ꯌꯥꯅꯤ ꯍꯥꯏꯌꯦ, ꯈꯔ ꯄꯨꯟꯁꯤꯜꯂꯒꯅꯦ ꯐꯤꯅꯅꯦ꯫ ꯃꯟꯗꯂꯤꯁꯦ ꯃꯌꯥꯝ ꯁꯨꯃꯥꯏꯅ ꯔꯥꯎꯟ ꯑꯣꯏꯕꯁꯤꯁꯨ ꯐꯖꯩ, ꯑꯩꯈꯣꯏ ꯃꯅꯥꯎꯁꯦ ꯄꯥꯝꯃꯦ ꯃꯥ꯫ ꯑꯌꯥ, ꯁꯅꯥꯊꯣꯏ ꯀꯨꯝꯊꯔ, ꯑꯩꯃꯥ, ꯁꯅꯥ! ꯍꯥ꯫ ꯑꯗꯨꯗꯩꯗꯤ ꯁꯨꯃꯥꯏꯅ ꯃꯌꯥꯝ, ꯑꯗꯣ ꯁꯤꯒꯁꯨ ꯇꯧꯔ ꯁꯖꯥꯏꯔꯝꯃꯦ ꯁꯨꯃꯥꯏꯅ ꯈꯔ, ꯁꯨꯃꯥꯏꯅ ꯇꯧꯔꯒ꯫ ꯑꯗꯣ ꯃꯌꯥꯝ, ꯉꯁꯤꯒꯤ ꯑꯣꯏꯅꯗꯤ ꯑꯁꯥꯏꯐꯥꯎꯇꯅꯦꯕꯀꯣ, ꯍꯥꯏꯗꯤ ꯃꯣꯏꯅ ꯁꯨꯔꯝꯃꯤꯁꯦ ꯊꯕꯛꯁꯦ꯫ ꯑꯗꯣ ꯁꯤꯒ ꯐꯣꯇꯣꯁꯨꯠꯀꯤ ꯃꯐꯝꯁꯦ ꯃꯌꯥꯝꯁꯤꯒ ꯁꯦꯝꯒꯅꯦꯕ꯫ ꯑꯗꯣ ꯉꯁꯤꯗꯤ ꯁꯦꯝꯕꯅ ꯉꯝꯗ꯭ꯔꯦ꯫ ꯃꯌꯥꯝ, ꯉꯁꯤꯒꯤ ꯑꯣꯏꯅ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯐꯪꯅꯔꯁꯤ꯫